ꯄꯨꯔꯣꯡꯒ ꯂꯧꯖꯔꯗꯅ ꯑꯗꯨꯗꯤ ꯑꯗꯨꯗꯤ ꯑꯩꯕꯨ ꯂꯨꯍꯣꯡꯒ ꯂꯧꯖꯔꯗꯅ ꯑꯗꯨꯗꯤ 이제 타고해. 이제 타고해. 실라오바. ꯀꯩꯗꯧꯔꯒꯦ 이제 타고해. 누파 마사 파바 링링 라오바 오바다. 아수 ꯌꯥꯝꯅ ꯉꯥꯎꯔꯤꯁꯦ. ꯀꯩ ꯆꯍꯤ ꯃꯇꯥꯡꯅꯣꯕ? ꯑꯗꯨꯒꯤ ꯆꯍꯤ ꯃꯇꯥꯡꯗꯨꯅꯦ ꯇꯤꯟ ꯑꯦꯖ ꯍꯥꯏꯁꯦ 이제 ꯅꯣꯏꯁꯨ ꯇꯤꯟ ꯑꯦꯖ ꯊꯦꯡꯅꯔꯛꯄ꯭ꯔꯥ? ꯑꯩꯗꯤ ꯇꯤꯟ ꯑꯦꯖ ꯊꯦꯡꯅꯔꯛꯇꯦ 9 ꯑꯦꯖꯅꯤ ꯍꯧꯖꯤꯛꯁꯦ ꯀꯩꯅꯣ 9 ꯑꯦꯖ ꯍꯥꯏꯗꯤ? ꯑꯩ ꯆꯍꯤ 19 ꯁꯨꯔꯦ 19ꯗ ꯃꯍꯥꯛꯀ ꯊꯦꯡꯅꯔꯦ ꯑꯩꯗꯤꯅꯦ ꯃꯀꯣꯏ ꯆꯣꯡꯕ ꯅꯨꯄꯥꯁꯦ ꯌꯥꯝ ꯉꯥꯎꯖꯩꯗ ꯑꯁ ꯆꯠꯊꯣꯛꯑꯦ ꯑꯩꯗꯤ ꯃꯀꯣꯏ ꯆꯣꯡꯕ ꯌꯦꯡꯅꯤꯡꯗꯦ ꯑꯩꯗꯤ ꯁꯤꯠ ꯅꯥꯟꯍꯧꯋꯦ ꯅꯪꯅ ꯌꯦꯡꯅꯤꯡꯗ꯭ꯔꯁꯨ ꯑꯩꯗꯤ ꯌꯦꯡꯅꯤꯡꯉꯤ ꯌꯦꯡꯅꯤꯡꯗꯕ ꯍꯥꯏꯕꯨꯅꯦ ꯑꯩꯈꯣꯏ ꯄꯥꯕꯨꯡꯒꯤ ꯗ꯭ꯔꯥꯏꯚꯔꯁꯦ ꯑꯁꯤꯐꯥꯎ ꯍꯦꯛ ꯌꯦꯡꯅꯤꯡꯗꯦ ꯏꯆꯥꯇꯣꯟ ꯑꯗꯨꯃꯥꯏꯅꯗꯤ ꯍꯥꯏꯅꯣ ꯍꯥꯏꯔꯦ ꯅꯪ ꯀꯩꯗꯧꯒꯦ ꯍꯥꯏꯅꯣ ꯍꯥꯏꯕ ꯁꯨꯛꯌꯥ ꯌꯥꯔꯣꯏ ꯍꯥꯏꯔꯦ 이자돈 ꯀꯣꯏꯖꯣꯝꯕꯁꯦ ꯁꯨꯡꯌꯦꯡ ꯌꯦꯡꯅꯤꯡꯗꯦ 이자돈 ꯀꯣꯏꯖꯣꯝꯕꯁꯦ 이자돈 ꯁꯨꯡꯌꯦꯡ ꯌꯦꯡꯅꯤꯡꯗꯦ 이자돈 ꯑꯩ ꯁꯤ ꯄꯥꯏꯁꯜꯂꯨ ꯗꯣꯛꯇꯔꯒꯤ ꯆꯦꯔꯥ ꯄꯥꯕꯨꯡ ꯍꯤꯗꯥꯛ ꯂꯩꯖꯔꯨꯆꯣ ꯍꯥꯏꯕ꯭ꯔꯥ ꯄꯥꯕꯨꯡ ꯍꯤꯗꯥꯛꯀꯤ ꯆꯦ ꯅꯠꯇꯦꯗ ꯍꯩ ꯃꯤꯅꯦꯒ ꯏꯍꯟꯕꯅꯤ ꯊꯃꯣꯏꯒꯤ ꯆꯦꯔꯣꯟꯅꯤ ꯊꯃꯣꯏꯒꯤ ꯍꯥꯏꯁꯤꯕꯨ ꯅꯪꯒꯤ ꯊꯃꯣꯏꯒꯤ ꯆꯦꯔꯣꯟ ꯏꯆꯥꯅꯨꯄꯤꯗ ꯄꯤꯌꯨ ꯄꯥꯕꯨꯡ ꯑꯩ ꯁꯤꯗ ꯊꯥꯗꯔꯝꯕꯗ ꯏꯆꯥꯅꯨꯄꯤꯅ ꯈꯨꯟꯕ ꯂꯥꯛꯑꯣꯏ ꯀꯣ ꯑꯩ ꯏꯆꯥꯅꯨꯄꯤꯗꯤ ꯀꯥꯛꯐꯩ ꯁꯤꯠꯅꯤ ꯀꯤꯕꯗ ꯅꯣꯡꯃꯇ ꯑꯩꯒꯤ ꯐꯥꯝꯁꯤꯗ ꯂꯥꯛꯄꯤꯕꯖꯥꯠ ꯅꯠꯇꯦ ꯑꯩ ꯃꯁꯥꯗ ꯗꯥꯏꯔꯦꯛ ꯄꯤꯌꯨꯗ ꯍꯩ ꯅꯨꯄꯥ ꯊꯣꯛꯏꯕꯣ ꯅꯨꯄꯥ ꯊꯣꯛꯑꯣ ꯄꯥꯕꯨꯡ ꯄꯥꯕꯨꯡ ꯑꯁ ꯃꯥꯗꯤ ꯑꯉꯥꯡꯅꯤ ꯄꯥꯕꯨꯡ ꯑꯩꯉꯣꯟꯗ ꯑꯪꯀꯜ ꯑꯅ ꯀꯧꯖꯔꯤꯕꯅꯤ ꯑꯩ ꯅꯃꯥꯁꯦ ꯃꯄꯥ ꯇꯤꯟꯅꯔꯒ ꯂꯧꯔꯛꯏꯕꯅꯤꯅꯦ ꯍꯧꯖꯤꯛꯇꯤ ꯃꯥꯅ ꯑꯍꯟ ꯑꯣꯏꯕ ꯃꯥꯟꯗ꯭ꯔꯣ ꯅꯠꯇꯦ ꯄꯥꯕꯨꯡ ꯃꯈꯥ ꯇꯥꯅꯣ ꯅꯪ ꯑꯩꯁꯤ ꯏꯀꯥꯏꯔꯝꯃꯣꯏꯅ ꯈꯟꯕ꯭ꯔꯣ ꯑꯩ ꯃꯥꯏꯁꯤ ꯅꯪ ꯌꯦꯡꯒꯦꯔꯣ ꯂꯥꯎ ꯌꯦꯡꯉꯨꯔꯣ ꯑꯩꯕꯨ ꯏꯀꯥꯏꯕ ꯄꯤꯕ ꯅꯪꯅ ꯊꯧꯕ ꯀꯥꯔꯒ ꯑꯩ ꯇꯣꯡꯉꯣꯏ ꯅꯠꯇꯦ ꯄꯥꯕꯨꯡ ꯑꯗꯨ ꯅꯠꯇꯦ ꯄꯥꯕꯨꯡ ꯆꯦꯗꯨ ꯍꯦꯛ ꯉꯥꯛꯇꯪ ꯉꯥꯏꯕꯤꯔꯝꯃꯨ ꯄꯥꯕꯨꯡ ꯅꯪꯅ ꯊꯧꯕ ꯀꯥꯔ ꯑꯩ ꯁꯨꯡꯇꯣꯡ ꯇꯣꯡꯉꯣꯏ ꯑꯩ ꯁꯨꯡꯇꯣꯡ ꯇꯣꯡꯉꯣꯏ ꯍꯥꯏꯔꯤꯁꯤꯅꯤ ꯍꯩ ꯅꯪꯅ ꯑꯃꯨꯛ ꯀꯗꯥꯏꯗ ꯖꯒꯣꯏ ꯇꯝꯕꯅꯦ ꯀꯩꯅꯣ ꯅꯪꯕꯨ ꯖꯤꯝ ꯆꯠꯂꯤꯗꯥꯏꯅꯦ ꯑꯩꯅ ꯆꯠꯂꯤꯁꯦ ꯌꯨꯝꯁꯤꯒꯤ ꯃꯄꯨ ꯊꯤꯕ ꯆꯠꯂꯤꯕꯅꯤ ꯖꯤꯝꯗ ꯊꯦꯡꯅꯕ ꯅꯨꯄꯥꯗꯣ ꯑꯩꯉꯣꯟꯗ ꯒꯤꯔꯤ ꯒꯤꯔꯤ ꯀꯌꯥ ꯇꯛꯁꯟꯗꯦ ꯖꯒꯣꯏ ꯐꯖꯅ ꯍꯩꯔꯗꯤ ꯃꯥꯏ ꯃꯤꯠ ꯐꯖꯅ ꯌꯦꯛꯑꯒ ꯑꯃꯨꯛ ꯆꯠꯍꯟꯒꯦ ꯇꯧꯕ ꯍꯩ ꯅꯪ ꯀꯣꯂꯦꯖꯀ ꯆꯠꯄꯗꯤ ꯑꯝꯇ ꯎꯗ꯭ꯔꯦꯀꯣ 3rd ꯗꯤꯕꯤꯖꯟꯗ ꯄꯥꯁ ꯇꯧꯅꯕꯗꯤ ꯂꯥꯏꯁꯨ ꯄꯥꯕꯤꯗ꯭ꯔꯁꯨ ꯑꯣꯏ ꯅꯥꯅ ꯏꯔꯒ ꯄꯥꯁ ꯇꯧꯕꯤꯒꯦ ꯄꯥꯕꯨꯡꯗꯤ ꯂꯥꯏꯔꯤꯛ ꯇꯝꯕꯗꯒꯤ ꯅꯨꯄꯥ ꯑꯐꯕ ꯊꯤꯕꯗꯨꯅ ꯍꯦꯟꯅ ꯌꯥꯝ ꯃꯔꯨ ꯑꯣꯏꯗꯥꯏꯅꯦ ꯀꯌꯥꯗꯅꯣꯅꯦ ꯃꯁꯤ ꯉꯥꯡꯁꯦ
ꯍꯩ ꯃꯇꯝ ꯆꯥꯅ ꯍꯜꯂꯛꯎꯀꯣ ꯅꯈꯣꯏꯒꯤꯅꯦꯅ ꯁꯥꯔꯤꯕ ꯌꯨꯝꯁꯦ ꯍꯧꯗꯣꯡꯒ ꯎꯆꯤꯒꯒꯤ ꯄ꯭ꯂꯦꯒ꯭ꯔꯥꯎꯟ ꯑꯣꯏꯔꯒ ꯇꯣꯛ ꯂꯩꯔꯦ ꯑꯦ ꯄꯥꯕꯨꯡ ꯑꯪꯀꯜ ꯀꯩꯅꯣ ꯑꯩꯈꯣꯏ ꯄꯥꯕꯨꯡꯁꯦ ꯑꯩꯅ ꯀꯧꯕꯒ ꯑꯝꯇ ꯇꯥꯗꯦ ꯃꯊꯤꯒ ꯐꯥꯏꯅꯤꯡꯉꯖꯥꯠꯂꯣ ꯑꯗꯨꯃꯛꯇꯤ ꯑꯩꯉꯣꯟꯗ ꯍꯥꯏꯕꯤꯔꯝꯗꯕ ꯏꯁ ꯊꯧꯒꯜꯂꯣꯟꯒꯗꯤ ꯃꯨꯛ ꯍꯥꯏꯌꯦ ꯏꯃꯥ ꯏꯕꯦꯝꯃ ꯀꯩꯗꯧꯔꯦ ꯅꯪꯅ ꯑꯃꯨꯛ ꯄꯥꯕꯨꯡꯒ ꯃꯥꯒ ꯍꯜꯂꯛꯑꯦ ꯇꯝꯒꯦ ꯇꯧꯕ ꯀꯅꯥꯅꯣ ꯃꯥ ꯍꯥꯏꯗꯤ ꯑꯣ ꯗ꯭ꯔꯥꯏꯚꯔ ꯏꯕꯣꯊꯣꯏꯔꯣ ꯃꯃꯤꯡꯃꯛꯇꯤ ꯍꯦꯛ ꯄꯟꯖꯅꯤꯡꯗꯕ ꯏꯃꯥ ꯏꯕꯦꯝꯃ ꯏꯍꯦ ꯊꯥꯒꯣꯏꯁꯤꯗꯤ ꯄꯨꯔꯥ ꯉꯥꯎꯔꯦꯅ ꯁꯤꯗꯤ ꯃꯣꯏ ꯄꯥꯕꯨꯡꯉꯩꯁꯤꯅ ꯀꯔꯥꯏꯗ ꯀꯔꯝꯍꯥꯏꯅ ꯇꯧꯗꯅ ꯂꯛꯅꯕꯤꯔꯨꯔꯤꯅꯣꯅꯦ ꯁꯤꯕꯣ ꯑꯣꯟꯊꯣꯛꯄꯅꯤꯗ ꯀꯩꯅꯣꯅꯦ ꯑꯪꯀꯜꯁꯦ ꯍꯥꯟꯅꯒ ꯃꯥꯟꯅꯔꯝꯗ꯭ꯔꯦ ꯁꯨꯝ ꯀꯣꯟꯕꯒ ꯍꯦꯟꯖꯜꯂꯛꯏꯁꯤꯕꯣ ꯀꯩꯒꯤꯅꯣꯗꯣ ꯑꯩꯁꯨ ꯈꯪꯗꯕ ꯑꯩꯁꯨ ꯈꯪꯗ꯭ꯔꯦ ꯀꯩꯅꯣ ꯑꯩꯅ ꯇꯧꯔꯤꯁꯦ ꯑꯁ ꯃꯥꯏ ꯃꯑꯣꯡꯁꯤꯗ ꯑꯩꯕꯨ ꯄꯥꯕꯨꯡꯅ ꯃꯔꯣꯟ ꯑꯃ ꯀꯩꯅꯣ ꯇꯧꯕꯤꯔꯤꯗꯨꯕꯣ